ꯌꯥꯎꯁꯪ ꯁ꯭ꯄꯣꯔꯠꯁ ꯇꯧꯐꯝꯁꯤꯡꯗ ꯇꯥꯛꯁ ꯐꯣꯔꯁꯅ ꯌꯦꯡꯁꯤꯟ ꯈꯣꯡꯆꯠ ꯆꯠꯀꯅꯤ꯫ People Task Force for COVID-19ꯅ ꯌꯥꯎꯁꯪ ꯀꯨꯝꯍꯩ ꯃꯅꯨꯡꯗ ꯇꯉꯥꯏ ꯐꯗꯅ ꯀꯣꯚꯤꯗꯀ ꯃꯔꯤ ꯂꯩꯅꯕ ꯂꯩꯉꯥꯛꯅ ꯊꯝꯕ SOPꯁꯤꯡ ꯑꯃꯗꯤ ꯌꯥꯎꯁꯪ ꯀꯨꯝꯍꯩꯒꯤ ꯃꯔꯤ ꯂꯩꯅꯅ ꯊꯣꯛꯈꯤꯕ ꯑꯦꯗꯚꯥꯏꯖꯔꯤꯁꯤꯡ ꯃꯄꯨꯡ ꯐꯥꯅ ꯉꯥꯛꯃꯤꯟꯅꯁꯤ ꯍꯥꯏꯔꯤ꯫ ꯂꯣꯏꯅꯅ ꯂꯩꯀꯥꯏ ꯈꯨꯗꯤꯡꯃꯛꯇ ꯄꯥꯡꯊꯣꯛꯀꯗꯧꯔꯤꯕ ꯁꯥꯟꯅ ꯈꯣꯠꯅꯕꯒꯤ ꯌꯥꯎꯁꯪ ꯁ꯭ꯄꯣꯔꯠꯁ ꯃꯤꯠ ꯑꯃꯗꯤ ꯇꯣꯉꯥꯟ ꯇꯣꯉꯥꯟꯕ ꯀꯨꯝꯍꯩ ꯑꯁꯤꯒ ꯃꯔꯤ ꯂꯩꯅꯅ ꯃꯤꯌꯥꯝ ꯇꯤꯟꯕ ꯃꯇꯝꯗ ꯆꯞ ꯆꯥꯕ ꯀꯣꯚꯤꯗꯀꯤ ꯉꯥꯛꯊꯣꯛꯅꯕ ꯏꯁꯥ ꯏꯁꯥꯅ ꯊꯧꯗꯥꯡ ꯂꯧꯃꯤꯟꯅꯁꯤ ꯍꯥꯏꯔꯤ꯫ ꯌꯥꯎꯁꯪ ꯀꯨꯝꯍꯩ ꯑꯁꯤꯒ ꯃꯔꯤ ꯂꯩꯅꯅ People's Task Force for COVID-19ꯒꯤ special ꯇꯤꯝꯁꯤꯡꯅ sports ꯃꯤꯠ ꯇꯧꯐꯝꯁꯤꯡꯗ SOPꯁꯤꯡ ꯉꯥꯛꯅꯕ ꯑꯃꯗꯤ ꯀꯣꯚꯤꯗ ꯊꯦꯡꯅꯕꯒꯤ ꯆꯦꯛꯁꯤꯟ ꯊꯧꯔꯥꯡꯁꯤꯡ ꯄꯨꯟꯅ ꯄꯥꯡꯊꯣꯛꯅꯕ ꯑꯃꯗꯤ ꯉꯥꯛꯅꯕꯒꯤ ꯂꯩꯀꯥꯏ ꯈꯨꯗꯤꯡꯃꯛꯇ ꯀꯨꯝꯍꯩꯒ ꯃꯔꯤ ꯂꯩꯅꯕ ꯌꯦꯡꯁꯤꯟ ꯈꯣꯡꯆꯠ ꯆꯠꯀꯗꯧꯔꯤ꯫ ꯀꯣꯚꯤꯗ-19ꯒꯤ ꯑꯦꯛꯇꯤꯚ ꯀꯦꯁ 60ꯒꯤ ꯃꯊꯛꯇ ꯂꯩꯕꯒ ꯂꯣꯏꯅꯅ ꯀꯣꯚꯤꯗꯀꯤ ꯑꯅꯧꯕ ꯁ꯭ꯇ꯭ꯔꯦꯟ ꯑꯁꯤ ꯇꯣꯉꯥꯟ ꯇꯣꯉꯥꯟꯕ ꯂꯩꯕꯥꯛ ꯃꯌꯥꯝꯗ ꯁꯟꯗꯣꯔꯛꯄ ꯃꯔꯝꯅ ꯂꯩꯉꯥꯛꯅ ꯁꯦꯝꯕ SOP ꯊꯨꯒꯥꯏꯗꯨꯅ ꯃꯤꯌꯥꯝ ꯇꯤꯟꯗꯨꯅ ꯐꯤꯖꯤꯀꯦꯜ ꯗꯤꯁꯇꯦꯟꯁ ꯉꯥꯛꯇꯕ, ꯐꯦꯁ ꯃꯥꯁꯛ ꯎꯞꯇꯅ ꯀꯨꯝꯍꯩ ꯄꯥꯡꯊꯣꯛꯄ ꯇꯥꯔꯕꯗꯤ ꯃꯁꯤꯗꯒꯤ ꯀꯣꯚꯤꯗ ꯁꯟꯗꯣꯛꯅꯕꯒꯤ ꯁꯨꯄꯔ ꯁ꯭ꯄ꯭ꯔꯤꯗꯔ ꯑꯣꯏꯔꯛꯄ ꯌꯥꯏ꯫ ꯌꯥꯎꯁꯪ ꯁ꯭ꯄꯣꯔꯠ ꯇꯧꯐꯝ ꯈꯨꯗꯤꯡꯗ ꯁ꯭ꯄꯣꯔꯠ ꯁꯤꯜꯂꯤꯕ ꯀ꯭ꯂꯕ ꯑꯃꯗꯤ ꯑꯣꯔꯒꯅꯥꯏꯖꯦꯁꯟꯁꯤꯡꯅ ꯂꯩꯀꯥꯏ ꯈꯨꯗꯤꯡꯃꯛꯇ ꯀꯣꯚꯤꯗꯀ ꯃꯔꯤ ꯂꯩꯅꯅ ꯆꯦꯛꯁꯤꯟ ꯊꯧꯔꯥꯡ ꯂꯧꯈꯠꯂꯨ꯫ ꯁ꯭ꯄꯣꯔꯠꯁ ꯇꯧꯐꯝꯒꯤ ꯑꯀꯣꯏꯕꯗ ꯈꯨꯠꯁꯥ ꯍꯥꯝꯅꯕ ꯁꯥꯄꯣꯟ, ꯍꯦꯟ ꯁꯦꯅꯤꯇꯥꯏꯖꯔ ꯊꯝꯅꯕ ꯁꯤꯟꯒꯗꯕꯅꯤ꯫ ꯌꯦꯡꯕ ꯂꯥꯛꯄ ꯈꯨꯗꯤꯡꯃꯛ ꯐꯦꯁ ꯃꯥꯁꯛ ꯎꯞꯅꯕ ꯊꯧꯔꯥꯡ ꯄꯥꯏꯈꯠꯂꯨ꯫ ꯂꯣꯏꯅꯅ ꯁ꯭ꯄꯣꯔꯠꯁ ꯇꯧꯐꯝꯁꯤꯡꯗ ꯃꯤꯁꯤꯡ ꯌꯥꯝꯅ ꯇꯤꯟꯗꯅꯕ ꯍꯣꯠꯅꯧ꯫ ꯌꯥꯔꯤꯕ ꯃꯈꯩ ꯃꯤ ꯑꯃꯒ ꯑꯃꯒ ꯍꯛꯊꯦꯡꯅꯕ, ꯃꯥꯌꯣꯛꯅꯕ ꯀꯟꯇꯦꯛ ꯇꯧꯒꯗꯕ ꯁ꯭ꯄꯣꯔꯠꯀꯤ ꯏꯚꯦꯟꯠ ꯍꯥꯞꯀꯅꯨ꯫ ꯂꯩꯀꯥꯏ ꯈꯨꯗꯤꯡꯃꯛꯇ ꯀ꯭ꯂꯕ ꯑꯣꯔꯒꯅꯥꯏꯖꯦꯁꯟꯁꯤꯡꯅ ꯀꯨꯝꯍꯩꯒ ꯃꯔꯤ ꯂꯩꯅꯅ ꯇꯣꯉꯥꯟ ꯇꯣꯉꯥꯟꯕ ꯐꯣꯔ ꯋꯤꯂꯔ ꯑꯃꯗꯤ ꯇꯨ ꯋꯤꯂꯔ ꯒꯥꯔꯤꯁꯤꯡꯗ ꯅꯍꯥꯁꯤꯡꯅ ꯃꯤꯁꯤꯡ ꯍꯦꯟꯅ ꯇꯣꯡꯁꯤꯟꯗꯨꯅ ꯂꯥꯡꯕ, SOP ꯊꯨꯒꯥꯏꯕꯁꯤꯡ ꯑꯆꯨꯝꯕ ꯄꯥꯎꯇꯥꯛ ꯄꯤꯗꯨꯅ ꯀꯣꯚꯤꯗ ꯊꯦꯡꯅꯅꯕ ꯊꯧꯔꯥꯡ ꯂꯧꯈꯠꯂꯨ꯫ ꯍꯣꯝ ꯗꯤꯄꯥꯔꯠꯃꯦꯟꯠꯀꯤ ꯃꯈꯥꯗ ꯃꯐꯝ ꯈꯨꯗꯤꯡꯃꯛꯇ ꯄꯨꯂꯤꯁꯅ ꯀꯨꯝꯍꯩꯒ ꯃꯔꯤ ꯂꯩꯅꯅ SOP ꯊꯨꯒꯥꯏꯕꯁꯤꯡ ꯆꯞ ꯆꯥꯕ ꯊꯕꯛ ꯂꯧꯈꯠꯅꯕ ꯑꯀꯟꯕ ꯊꯕꯛ ꯂꯧꯈꯠꯂꯨ ꯍꯥꯏꯕ ꯋꯥꯐꯝꯁꯤꯡ ꯊꯝꯂꯛꯂꯤ꯫ ꯍꯥꯟꯅꯒꯤ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗꯀꯤ ꯐꯥꯎꯟꯗꯔ ꯑꯃꯁꯨꯡ ꯃꯦꯅꯦꯖꯤꯡ ꯗꯤꯔꯦꯛꯇꯔ ꯑꯣꯏꯔꯝꯕ ꯇꯦꯔꯥ ꯂꯧꯀ꯭ꯔꯥꯛꯄꯝ ꯂꯩꯀꯥꯏꯗꯒꯤ ꯅꯥꯔꯦꯡꯕꯝ ꯁꯃꯔꯖꯤꯠ ꯉꯔꯥꯡ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯊꯨꯡꯂꯈ꯭ꯔꯦ꯫ ꯍꯧꯈꯤꯕ ꯊꯥ ꯑꯁꯤꯒꯤ 25ꯗ ꯅ꯭ꯌꯨ ꯗꯦꯜꯂꯤꯒꯤ ꯏꯟꯗꯤꯔꯥ ꯒꯥꯟꯙꯤ ꯏꯟꯇꯔꯅꯦꯁꯅꯦꯜ ꯑꯦꯌꯔꯄꯣꯔꯠ ꯃꯅꯥꯛꯇ ꯂꯩꯕ ꯏꯃꯤꯒ꯭ꯔꯦꯁꯟ ꯑꯣꯐꯤꯁ ꯃꯅꯥꯛꯀꯤ ꯃꯐꯝ ꯑꯃꯗꯒꯤ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯒꯤ ꯑꯈꯟꯅꯕ ꯇꯤꯝ ꯑꯃꯅ ꯐꯥꯈꯤꯕ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗꯀꯤ ꯐꯥꯎꯟꯗꯔ ꯑꯃꯁꯨꯡ ꯃꯦꯅꯦꯖꯤꯡ ꯗꯤꯔꯦꯛꯇꯔ ꯑꯣꯏꯔꯝꯕ ꯇꯦꯔꯥ ꯂꯧꯀ꯭ꯔꯥꯛꯄꯝ ꯂꯩꯀꯥꯏꯗꯒꯤ ꯅꯥꯔꯦꯡꯕꯝ ꯁꯃꯔꯖꯤꯠ, ꯆꯍꯤ 47, ꯑꯄꯣꯛꯄ ꯂꯩꯈꯤꯗ꯭ꯔꯕ N ꯖꯨꯒꯤꯟꯗ꯭ꯔꯣ ꯉꯔꯥꯡ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯄꯨꯔꯛꯈꯤꯕꯒ ꯂꯣꯏꯅꯅ ꯄꯨꯂꯤꯁꯁꯤꯡꯅ ꯑꯀꯟꯕ ꯆꯦꯛꯁꯤꯟ ꯊꯧꯔꯥꯡ ꯇꯧꯗꯨꯅ ꯑꯦꯌꯔꯄꯣꯔꯠꯇꯒꯤ ꯄꯨꯈ꯭ꯔꯦ꯫ ꯅꯥꯔꯦꯡꯕꯝ ꯁꯃꯔꯖꯤꯠꯅ ꯑꯦꯌꯔꯄꯣꯔꯠ ꯍꯦꯛ ꯊꯨꯡꯂꯕꯒ ꯃꯐꯝ ꯑꯗꯨꯗ ꯍꯥꯟꯅ ꯂꯩꯔꯝꯕ ꯃꯤꯑꯣꯏ ꯀꯌꯥꯅ "ꯁꯃꯔꯖꯤꯠꯅ ꯌꯥꯏꯐꯔꯦ, ꯂꯣꯡ ꯂꯤꯚ ꯃꯅꯤꯄꯨꯔ" ꯍꯥꯏꯕ ꯈꯣꯜꯂꯥꯎ ꯀꯌꯥ ꯑꯃꯁꯨ ꯂꯥꯎꯈꯤ꯫ ꯂꯣꯏꯅꯅ ꯃꯍꯥꯛꯀꯤ ꯏꯃꯨꯡ ꯃꯅꯨꯡꯒꯤ ꯃꯤꯑꯣꯏꯁꯤꯡ ꯃꯃꯤꯠꯇꯒꯤ ꯃꯄꯤ ꯇꯥꯗꯨꯅ ꯌꯥꯝꯅ ꯀꯞꯅꯈꯤ꯫ ꯑꯇꯣꯞꯄ ꯄꯥꯎ ꯑꯃꯗ, ꯉꯔꯥꯡ ꯁꯟꯗꯪ ꯁꯦꯟꯕ ꯃꯔꯤꯡ ꯈꯨꯟ ꯑꯃꯗꯤ ꯑꯟꯗ꯭ꯔꯣ ꯈꯨꯟ ꯑꯅꯤꯒꯤ ꯃꯔꯛꯇ ꯂꯝꯒꯤ ꯋꯥꯍꯧꯗꯒꯤ ꯏꯔꯥꯡ ꯍꯧꯗꯨꯅ ꯌꯨꯝ ꯀꯌꯥ ꯃꯩ ꯊꯥꯈ꯭ꯔꯦ꯫ ꯍꯤꯔꯝ ꯑꯁꯤꯗ ꯂꯩꯉꯥꯛꯅ ꯃꯤꯠꯌꯦꯡ ꯆꯪꯕꯤꯗꯨꯅ ꯏꯔꯥꯡ ꯑꯁꯤ ꯃꯈꯥ ꯇꯥꯅ ꯊꯣꯛꯇꯅꯕ ꯑꯃꯗꯤ ꯆꯌꯦꯠꯅꯔꯤꯕ ꯋꯥꯐꯝ ꯑꯁꯤꯒꯤ ꯃꯈꯥ ꯇꯥꯅ ꯊꯣꯛꯇꯅꯕ ꯂꯩꯉꯥꯛꯅ ꯃꯤꯠꯌꯦꯡ ꯆꯪꯍꯟꯅꯤꯡꯕꯒꯤ ꯑꯄꯥꯝꯕ ꯈꯨꯟꯖꯥꯁꯤꯡꯅ ꯐꯣꯡꯗꯣꯔꯛꯂꯤ꯫ ꯆꯥꯏꯅꯥꯒꯤ ꯂꯥꯜꯒꯤ ꯄ꯭ꯂꯦꯟ 10ꯅ ꯇꯥꯏꯋꯥꯟꯒꯤ ꯑꯦꯌꯔ ꯗꯤꯐꯦꯟꯁ ꯑꯥꯏꯗꯦꯟꯇꯤꯐꯤꯀꯦꯁꯟ ꯖꯣꯟ ꯂꯥꯟꯁꯤꯟꯗꯨꯅ ꯄꯥꯏꯁꯤꯜꯂꯛꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯤ꯫ ꯇꯥꯏꯋꯥꯟꯒꯤ ꯑꯦꯌꯔ ꯁ꯭ꯄꯦꯁ ꯂꯥꯟꯁꯤꯟꯗꯨꯅ ꯄꯥꯏꯁꯤꯜꯂꯛꯈꯤꯕ ꯆꯥꯏꯅꯤꯁ PLA ꯑꯦꯌꯔꯀ꯭ꯔꯥꯐꯁꯤꯡꯗꯨꯗꯤ J-16 multi role fighter ꯃꯔꯤ, J-10 multi role fighter ꯃꯔꯤ, Y-8 anti submarine warfare plane ꯑꯃ ꯑꯃꯗꯤ KJ-500 airborne early warning and control planeꯅꯤ ꯍꯥꯏꯔꯤ꯫ ꯆꯥꯏꯅꯥꯒꯤ ꯋꯥꯔ ꯄ꯭ꯂꯦꯟꯁꯤꯡ ꯑꯗꯨ ꯇꯥꯏꯋꯥꯟꯒꯤ ꯃꯥꯏꯀꯩꯗꯒꯤ ꯋꯥꯔꯅꯤꯡ ꯇꯧꯔꯕ ꯃꯇꯨꯡꯗ ꯇꯥꯟꯊꯣꯛꯈꯤ ꯍꯥꯏꯔꯤ꯫ ꯄꯟꯕ ꯌꯥꯕꯗꯤ, ꯗꯦꯃꯣꯀ꯭ꯔꯦꯇꯤꯛ ꯁꯥꯁꯟ ꯆꯂꯥꯏꯔꯤꯕ ꯑꯥꯏꯂꯦꯟ ꯑꯁꯤ ꯆꯥꯏꯅꯥꯅꯗꯤ ꯃꯈꯣꯏꯒꯤ ꯂꯦꯡꯗ꯭ꯔꯕ ꯇꯦꯔꯤꯇꯣꯔꯤ ꯑꯃꯅꯤ ꯍꯥꯏꯅ ꯂꯧꯔꯤꯕꯅꯤ꯫ ꯇꯥꯏꯋꯥꯟꯕꯨ ꯆꯥꯏꯅꯥꯒꯤ ꯀꯟꯇ꯭ꯔꯣꯜ ꯃꯈꯥꯗ ꯊꯝꯅꯕ ꯍꯣꯠꯅꯕꯗ ꯀꯔꯤꯒꯨꯝꯕ ꯃꯈꯜꯒꯤ ꯃꯤꯑꯣꯠ ꯃꯤꯅꯩ ꯅꯠꯇ꯭ꯔꯒ ꯁꯥꯐꯨ ꯑꯃꯠꯇ ꯁꯤꯖꯤꯟꯅꯔꯣꯏ ꯍꯥꯏꯅꯁꯨ ꯕꯩꯖꯤꯡꯅ ꯐꯣꯡꯗꯣꯛꯂꯤꯕꯅꯤ꯫